ꯑꯩ ꯍꯧꯖꯤꯛ ꯆꯠꯂꯤꯁꯦ ꯀꯥꯏꯗ ꯃꯥꯜꯂꯤ? ꯑꯁꯥꯝꯒꯤ ꯖꯨ꯫ ꯑꯩ ꯂꯥꯏꯐꯀꯤ ꯑꯍꯥꯟꯕꯅꯦ ꯑꯁꯥꯝ ꯖꯨ ꯆꯪꯕꯁꯦ꯫ ꯑꯗꯣ ꯃꯌꯥꯝ ꯑꯁꯥꯝꯒꯤ ꯖꯨ ꯑꯦꯛꯁꯄ꯭ꯂꯣꯔ ꯇꯧꯗꯣꯏꯅꯦ ꯃꯌꯥꯝ, ꯃꯈꯥ ꯇꯥꯅ ꯁꯨꯝ ꯌꯦꯡꯃꯤꯟꯅꯁꯤꯀꯣ꯫ ꯑꯁꯣꯝ ꯅꯥꯀꯟꯒꯤ ꯁꯥꯏꯠꯀꯤꯗꯨ ꯅꯠꯇꯦꯕ꯫ ꯁꯣꯝ ꯁꯥꯏꯠꯀꯗꯣ ꯑꯔꯤꯕꯁꯦ ꯁꯤꯗꯤ ꯕ꯭ꯔꯤꯇꯤꯁꯅ ꯁꯥꯔꯝꯕ ꯊꯣꯡꯅꯤꯅ꯫ ꯑꯁꯤꯁꯦ ꯅꯠꯇꯦ, ꯑꯩꯅ ꯍꯥꯏꯗꯤ ꯑꯩꯈꯣꯏꯅ ꯕ꯭ꯔꯍ꯭ꯃꯄꯨꯇ꯭ꯔ ꯍꯦꯛ ꯂꯥꯜꯂꯤꯗꯣ ꯇ꯭ꯔꯦꯟꯗꯒ꯫ ꯑꯗꯣ ꯁꯤ ꯕ꯭ꯔꯤꯖꯁꯤꯒꯤ ꯃꯈꯥꯗꯅꯤ ꯇ꯭ꯔꯦꯟꯒꯤ ꯂꯝꯕꯤ ꯂꯩ꯫ ꯑꯣ, ꯇ꯭ꯔꯦꯟ ꯂꯝꯕꯤ꯫ ꯁꯤꯅ ꯃꯊꯛ ꯑꯣꯏꯕꯀꯣ꯫ ꯁꯤꯅ ꯅꯧꯅ ꯁꯥꯕꯅꯦꯕ꯫ ꯁꯤꯅ ꯅꯧꯅ ꯁꯥꯕ꯫ ꯑꯣ꯫ ꯁꯤꯅ ꯕ꯭ꯔꯍ꯭ꯃꯄꯨꯇ꯭ꯔ꯫ ꯕ꯭ꯔꯍ꯭ꯃꯄꯨꯇ꯭ꯔꯁꯦ ꯑꯦꯔꯥꯎꯟ ꯀꯌꯥꯃꯨꯛ ꯁꯥꯡꯉꯦ ꯑꯩꯈꯣꯏꯒꯤ? ꯁꯦ ꯀꯤꯂꯣꯃꯤꯇꯔ 3꯫ ꯀꯤꯂꯣꯃꯤꯇꯔ 3ꯅꯦꯕꯀꯣ꯫ ꯑꯣ꯫ ꯑꯗꯣ ꯑꯩꯈꯣꯏ ꯁꯤ ꯆꯣꯠꯀꯤ ꯐ꯭ꯂꯥꯏꯑꯣꯚꯔꯁꯦ, ꯑꯧ꯫ ꯁꯤ ꯃꯈꯥꯗ ꯔꯦꯜ ꯆꯦꯜꯂꯤ, ꯇ꯭ꯔꯦꯟ ꯆꯦꯜꯂꯤ꯫ ꯑꯣ꯫ ꯑꯩꯈꯣꯏ ꯍꯜꯂꯛꯄꯗ ꯁꯤ ꯂꯝꯕꯤꯁꯦ ꯍꯜꯂꯛꯇꯣꯏꯅꯦ꯫ ꯍꯜꯂꯛꯇꯣꯏꯅꯦꯕ꯫ ꯑꯩꯈꯣꯏꯅ ꯍꯦꯛ ꯍꯦꯛ ꯆꯠꯄꯗꯣ ꯁꯤꯁꯦ ꯑꯣꯏꯗꯣꯏꯅꯦꯕ꯫ ꯁꯤꯅ ꯑꯣꯏꯗꯣꯏꯅꯦ꯫ ꯑꯣ꯫ ꯁꯤꯗꯒꯤ ꯁꯨꯝ ꯆꯠꯈ꯭ꯔ ꯅꯥꯜꯕꯥꯔꯤ ꯇꯥꯗꯣꯏꯅꯤꯀꯣ? ꯅꯜꯕꯥꯔꯤ, ꯔꯪꯒꯤꯌꯥ, ꯑꯣ꯫ ꯑꯗꯩ ꯁꯤꯂꯤꯒꯨꯔꯤ, ꯗꯦꯜꯂꯤ꯫ ꯁꯤ ꯃꯦꯟ ꯍꯥꯏꯋꯦꯅꯦꯕ? ꯃꯦꯟ ꯍꯥꯏꯋꯦ꯫ ꯑꯣ꯫ ꯅꯨꯡꯉꯥꯏꯇ꯭ꯔꯥ? ꯑꯩꯗꯤ ꯌꯥꯝ ꯅꯨꯡꯉꯥꯏꯖꯔꯦ꯫ ꯁꯤꯅ ꯍꯥꯟꯅꯒꯤ ꯀꯩꯅꯣꯅꯦ, ꯍꯥꯏꯋꯦꯅꯦ꯫ ꯑꯗꯨꯒ ꯁꯤꯅ ꯅꯧꯅ ꯁꯥꯕ꯫ ꯀꯌꯥꯝ ꯀꯨꯏꯔꯒꯦ ꯁꯤꯒꯤ ꯀꯩꯅꯣ ꯍꯥꯏꯋꯦ? ꯁꯦ ꯆꯍꯤ 2 ꯐꯥꯗꯧꯔꯦ ꯁꯦ ꯐ꯭ꯂꯥꯏꯑꯣꯚꯔꯁꯦ ꯂꯣꯏꯅ ꯁꯪ ꯀꯥꯕ꯫ ꯑꯣ꯫ ꯑꯩꯈꯣꯏ ꯑꯣꯖꯥꯒꯤ ꯃꯤꯡ, ꯑꯩꯈꯣꯏ ꯑꯣꯖꯥꯅ ꯈꯝꯕ꯫ ꯑꯩ ꯈꯝꯕ ꯀꯧꯔꯦ꯫ ꯉꯁꯥꯏꯗꯒꯤ ꯃꯇꯦꯡ ꯑꯗꯨꯝ ꯄꯥꯡꯕꯤꯔꯦ ꯑꯩꯈꯣꯏꯒꯤ ꯕ꯭ꯔꯍ꯭ꯃꯄꯨꯇ꯭ꯔ꯫ ꯃꯌꯥꯝ ꯁ꯭ꯋꯥꯏꯗ ꯁ꯭ꯇꯣꯞ ꯇꯧꯕ ꯌꯥꯗꯦꯀꯣ? ꯉꯥꯏꯍꯥꯛ ꯂꯦꯞꯄꯗꯣ ꯀꯨꯝꯃꯒ ꯐꯣꯇꯣ ꯅꯝꯕ ꯈꯣꯠꯄꯗꯤ ꯄꯨꯂꯤꯁ ꯀꯣꯏꯇꯥꯟ ꯇꯥꯟꯅꯔꯛꯀꯅꯤ꯫ ꯌꯥꯅꯤ, ꯑꯗꯨꯏꯁꯨ ꯌꯥꯔꯣꯏꯕ꯫ ꯌꯥꯔꯣꯏ꯫ ꯍꯥꯏꯋꯦꯅꯤꯅꯀꯣ꯫ ꯁꯤꯗ ꯒꯥꯔꯤ ꯂꯦꯞꯍꯟꯕ ꯌꯥꯔꯣꯏ꯫ ꯑꯩꯌꯥ, ꯕ꯭ꯔꯍ꯭ꯃꯄꯨꯇ꯭ꯔ ꯃꯌꯥꯝ꯫ ꯇ꯭ꯔꯦꯟꯗ, ꯕꯁꯇ, ꯑꯩꯗꯤ ꯏꯁꯥꯒꯤ ꯄ꯭ꯔꯥꯏꯚꯦꯠ ꯒꯥꯔꯤꯗꯗꯤ ꯂꯥꯛꯇꯤ ꯂꯥꯛꯈ꯭ꯔꯦ, ꯑꯗꯣ ꯀꯩꯅꯣ ꯇꯧꯔꯦ, ꯐꯖꯅ ꯅꯝꯗꯦꯕꯀꯣ, ꯎꯁꯨ ꯎꯔꯔꯣꯏꯗ꯫ ꯌꯥꯝ ꯁꯥꯡꯉꯤ, 3 ꯀꯤꯂꯣꯃꯤꯇꯔꯃꯨꯛ ꯍꯦꯜꯂꯦ ꯍꯥꯏꯕ꯫ ꯑꯗꯣ ꯅꯨꯡꯁꯤꯕ ꯋꯥꯅꯤ꯫ ꯑꯩ ꯍꯧꯔꯥ ꯕ꯭ꯔꯤꯖꯁꯦ ꯀꯌꯥꯃꯨꯛ ꯁꯥꯡꯒꯦ ꯈꯪꯗꯦ꯫ ꯑꯗꯣ ꯍꯧꯔꯥ ꯕ꯭ꯔꯤꯖꯇꯒꯤ ꯕ꯭ꯔꯍ꯭ꯃꯄꯨꯇ꯭ꯔꯁꯤꯅ ꯁꯥꯡꯉꯝꯗꯣꯏ ꯃꯥꯟꯕ ꯋꯥꯅꯤ꯫ ꯍꯧꯔꯥ ꯕ꯭ꯔꯤꯖ ꯀꯨꯝꯕꯅꯦꯕ ꯁꯣꯝꯒꯤꯁꯦ꯫ ꯅꯠꯇꯦ, ꯍꯧꯔꯥ ꯕ꯭ꯔꯤꯖꯇꯤ ꯑꯗꯣ ꯇ꯭ꯔꯦꯟ ꯆꯦꯜꯂꯤ ꯃꯈꯥꯗ꯫ ꯑꯧ, ꯆꯦꯜꯂꯤ꯫ ꯃꯈꯣꯟ ꯇꯥꯏ꯫ ꯑꯗꯣ ꯃꯈꯥꯗ ꯆꯪꯈ꯭ꯔꯣ꯫ ꯃꯈꯥꯗ ꯇ꯭ꯔꯦꯟ ꯀꯟꯅ ꯊꯧꯔꯤꯌꯦ꯫ ꯅꯧꯅ ꯁꯦꯝꯕꯅꯤ꯫ ꯁꯤꯁꯤꯅ ꯕ꯭ꯔꯤꯇꯤꯁ ꯀꯥꯡꯕꯨꯁꯤꯡꯅ ꯁꯦꯝꯃꯝꯕ ꯐ꯭ꯂꯥꯏꯑꯣꯚꯔ꯫ ꯑꯣ꯫ ꯃꯌꯥꯝ, ꯑꯩꯅ ꯀꯔꯤꯒꯨꯝꯕ ꯃꯅꯤꯄꯨꯔꯒꯤ CM ꯑꯣꯏꯔꯒꯗꯤ ꯁꯤꯗꯒꯤ ꯍꯦꯟꯅ ꯁꯥꯡꯕ ꯑꯩꯈꯣꯏꯒꯤ ꯕ꯭ꯔꯤꯖ ꯑꯃ ꯁꯦꯝꯕ ꯉꯝꯕ ꯑꯣꯏꯖꯒꯦ꯫ ꯌꯥꯏꯐꯔꯦ꯫ ꯗꯦꯠ 23 ꯐꯥꯎ ꯂꯩꯒꯗꯕꯅꯦꯕꯀꯣ꯫ ꯑꯗꯨꯗ ꯃꯇꯝ ꯂꯩꯇꯕ, ꯖꯨꯁꯦ ꯑꯃꯨꯛꯇꯪ ꯌꯦꯡꯗ꯭ꯔꯤꯕ ꯒꯨꯍꯥꯇꯤꯒꯤ꯫ ꯖꯨ ꯌꯦꯡꯒꯦꯅ ꯂꯥꯛꯄꯅꯦꯕ, ꯑꯦꯛꯁꯄ꯭ꯂꯣꯔ ꯇꯧꯔꯛꯀꯦ ꯃꯐꯝ ꯃꯐꯝꯁꯦꯀꯣ꯫ ꯑꯩ ꯁꯨꯝ ꯀꯣꯏꯅꯤꯡꯉꯥꯏ ꯖꯒꯥꯁꯨ ꯂꯩꯇꯦ, ꯑꯗꯨꯅ ꯑꯩ ꯁꯨꯝ ꯖꯨꯗ ꯆꯠꯂꯨꯁꯦꯅ ꯂꯥꯛꯄꯅꯦ꯫ ꯌꯦꯡꯃꯤꯟꯅꯁꯦ ꯀꯩꯀꯩ ꯂꯩꯒꯦꯗꯣꯀꯣ꯫ ꯁꯤꯗ 3, ꯀꯥꯏ ꯀꯥꯏ ꯖꯒꯥꯅꯣ ꯈꯪꯗꯦ, ꯌꯥꯝ ꯂꯩ꯫ 2F, ꯑꯗꯨꯗꯒꯤ ꯁꯤ ꯑꯩꯅ ꯌꯦꯡꯅꯤꯡꯕꯁꯦ, ꯑꯩꯈꯣꯏꯒꯤ ꯔꯥꯏꯅꯣꯁꯦ ꯌꯥꯝ ꯌꯦꯡꯅꯤꯡꯕ꯫ ꯔꯥꯏꯅꯣ ꯕ꯭ꯔꯤꯗꯤꯡ ꯁꯦꯟꯇꯔ 23꯫ ꯑꯗꯣ ꯃꯌꯥꯝ ꯌꯥꯝ ꯁꯥꯡꯉꯅꯤꯕ ꯑꯩꯅ ꯁꯨꯝ ꯅꯝꯃꯗꯤ꯫ ꯑꯗꯣ ꯔꯥꯏꯅꯣ ꯕ꯭ꯔꯤꯗꯤꯡ ꯁꯦꯟꯇꯔꯁꯦ ꯈꯛ ꯑꯣꯏꯅ ꯊꯥꯔꯛꯑꯒꯦ꯫ ꯍꯥꯏꯗꯤ ꯌꯥꯝ ꯌꯥꯝꯃꯦ ꯆꯠꯇꯣꯏꯁꯦ, ꯀꯥꯟꯅꯗꯕ꯫ ꯁꯤ ꯃꯌꯥꯝ ꯑꯩꯈꯣꯏ ꯑꯗꯨꯝ ꯎꯋꯦ, ꯂꯤꯑꯣꯄꯥꯔꯗ ꯈꯪꯗꯦ, ꯃꯥꯎꯁ ꯈꯪꯗꯦ, ꯑꯗꯨ ꯕꯆꯔ, ꯑꯗꯨ, ꯑꯣꯁꯇ꯭ꯔꯤꯆ꯫ 25ꯁꯤꯁꯨ ꯌꯦꯡꯅꯤꯡꯉꯦ꯫ ꯑꯗꯨ ꯀꯌꯥꯅꯣ ꯁꯤꯗ? 25, 23꯫ ꯑꯧ, 23 ꯌꯦꯡ ꯂꯣꯏꯔꯒ 25 ꯌꯦꯡꯒꯦ꯫ ꯑꯣꯁꯇ꯭ꯔꯤꯆꯁꯤꯁꯨꯀꯣ ꯌꯦꯡꯅꯤꯡꯉꯦ꯫ ꯑꯇꯩꯗꯤ ꯌꯥꯔꯦ, ꯂꯥꯏꯑꯣꯟꯗꯤ ꯊꯣꯛꯂꯛꯇ꯭ꯔꯦ꯫ ꯃꯈꯥ ꯇꯥꯕ ꯌꯦꯡꯃꯤꯟꯅꯁꯤ ꯃꯌꯥꯝ꯫ ऊपर इस रास्ते से यहाँ जाना, आगे इस सीढ़ी से ऊपर जाना, ऊपर आपको कॉमन लेपर्ड मिलेगा। लेपर्ड देखकर आगे की सीढ़ी से नीचे जाना, नीचे से 3 नंबर स्टेशन तक देख देख कर चले जाना है। 1 नंबर स्टेशन है। अभी सुन, एक बार बोलिए, क्या बोला? फर्स्ट इस रास्ते से जाकर ब्लैक पैंथर और हिप्पोपोटेमस देखकर इस रास्ते से यहाँ जाना, नीचे मत चले जाना। हाँ, ये दोनों देखकर आकर इस सीढ़ी से ऊपर जाना, ऊपर कॉमन लेपर्ड मिलेगा आपको। लेपर्ड देखकर आगे की सीढ़ी से नीचे जाना। नीचे से 3 नंबर स्टेशन तक देख देख कर चले जाना। लायन, टाइगर सब कुछ दिख जाएगा। 3 में रुक जाना, दूसरी गाड़ी आ जाएगा, वो पिकअप कर लेगा आपको। 3 माने ये जो 1 ये है, 1 है ना? ये जो 1 है, हाँ। और 3 में जाके वहाँ पे रुक के रहना है। दूसरी गाड़ी आ जाएगा, कोई भी गाड़ी आ जाएगा, आपको पिकअप कर लेगा, ठीक है? ठीक है, ठीक है। ꯍꯤꯄꯣꯄꯣꯇꯥꯃꯁ ꯁꯤ ꯌꯦꯡꯗꯣꯏꯅꯦ ꯃꯌꯥꯝ, ꯑꯗꯨꯒ ꯁꯤꯗ ꯑꯃꯨꯛ ꯀꯨꯝꯊꯗꯣꯏꯅꯦ, ꯑꯗꯨꯒ ꯑꯃꯨꯛ ꯀꯥꯈꯠꯂꯒ ꯃꯊꯛꯇ ꯑꯃꯨꯛ ꯀꯥꯈꯠꯇꯧ ꯋꯥꯠꯂꯤ꯫ ꯑꯗꯨ ꯃꯣꯏ ꯖꯨꯁꯦ ꯌꯥꯝ ꯆꯥꯎꯋꯦ, ꯐꯖꯅ ꯂꯩ꯫ ꯀꯪ ꯃꯔꯛꯇ ꯊꯝꯕꯤꯕ ꯋꯥꯅꯦ꯫ ꯑꯃꯨꯛ ꯀꯃꯥꯏꯅ ꯇꯧꯔꯤꯅꯣ ꯈꯪꯗꯦ, ꯃꯣꯏ ꯍꯩꯅꯕꯒꯤ ꯑꯣꯏꯕ ꯃꯥꯜꯂꯦꯀꯣ꯫ ꯃꯈꯥ ꯇꯥꯅ ꯃꯌꯥꯝ ꯁꯨꯝ ꯌꯦꯡꯍꯟꯖꯔꯒꯦ꯫ ꯇꯣꯡꯉꯤꯕ ꯈꯣꯡꯎꯞꯁꯦ ꯀꯩ ꯀꯧꯏ? ꯄꯨꯃꯥ꯫ ꯌꯦꯡꯒꯦꯔꯥ? ꯇꯣ꯫ Hello, buddy. Hello, buddy. ꯑꯩ ꯈꯣꯡꯎꯞꯀꯤ ꯃꯃꯤꯡꯅꯦ ꯁꯦ꯫ ꯅꯨꯡꯁꯤꯕꯀꯣ꯫ ꯑꯁ, ꯑꯩꯒꯤ ꯕꯨꯒ ꯃꯥꯟꯅꯕ ꯋꯥꯅꯦ ꯍꯪꯗꯣꯡꯗꯣ꯫ ꯕꯨ, ꯂꯥꯎ, ꯂꯥꯎ, ꯂꯥꯎ꯫ ꯈꯣꯡꯉꯛꯀꯅꯨ, ꯈꯣꯡꯉꯛꯀꯅꯨ, ꯁꯥꯎꯒꯅꯨ, ꯁꯥꯎꯒꯅꯨ꯫ ꯁꯤꯅ ꯑꯩꯈꯣꯏꯒꯤ ꯈꯪꯉꯝꯃꯅꯤꯗ, ꯑꯩ ꯍꯧꯖꯤꯛ ꯌꯦꯡꯕꯗꯨꯗ꯫ ꯀꯩꯅꯣ ꯈꯪꯗꯦ꯫ ꯑꯁ, ꯀꯤꯍꯦ꯫ ꯑꯩꯗꯤ ꯍꯩꯅꯗꯦ ꯁꯤꯒꯨꯝꯕꯁꯦꯀꯣ꯫ ꯑꯣ, ꯅꯨꯡꯁꯤꯗ꯭ꯔꯥ? ꯅꯨꯡꯁꯤꯕ ꯍꯥꯏꯇꯥꯔꯦ꯫ ꯆꯩꯁꯨꯁꯤꯅ ꯑꯝꯇꯪ ꯌꯦꯡꯒꯦꯀꯣ꯫ ꯆꯩꯁꯨꯁꯤꯅ ꯆꯦꯎ ꯆꯦꯎ ꯇꯧꯒꯦ꯫ ꯆꯦꯎ, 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 ꯆꯦꯎ꯫ ꯃꯥ ꯁꯤ ꯑꯃ ꯂꯩꯔꯦ꯫ ꯑꯗꯒꯤ ꯁꯤ ꯑꯃ ꯂꯩꯔꯦ꯫ क्या देख रहे हो आप लोग? क्या है क्या? इसके अंदर में क्या है? कुछ दिखाई नहीं दिया। ꯌꯥꯝ ꯎꯗꯦ ꯁꯤꯗꯤ꯫ ꯊꯨ ꯑꯣꯏꯅ ꯇꯧꯅ꯫ ꯃꯣꯏꯁꯨ ꯄꯪꯊꯝꯗ ꯊꯝꯖꯤꯟꯕ ꯃꯥꯜꯂꯦ꯫ इसके अंदर में क्या है? इसके अंदर में? हाँ? इसके अंदर में क्या है? ꯌꯥꯝ ꯎꯗꯦꯗ꯫ ꯑꯗꯣ ꯁꯦ꯫ ꯌꯥꯗꯦ ꯍꯥꯏꯒꯦꯔꯥ, ꯌꯥꯏ ꯍꯥꯏꯒꯦꯔꯥ, ꯊꯣꯛꯇꯤ ꯊꯣꯛꯂꯛꯇ꯭ꯔꯦ, ꯖꯨꯅꯦ ꯂꯥꯛꯏꯅꯦꯕ꯫ ꯅꯃꯥꯏ ꯃꯠ, ꯅꯃꯥꯏ, ꯑꯣ ꯃꯥꯏ ꯒꯣꯗ, ꯑꯩꯅ ꯈ꯭ꯋꯥꯏ ꯍꯩꯅꯗꯕ ꯄꯣꯠ ꯑꯃ ꯂꯩꯔꯦ ꯁꯤꯗ꯫ ꯃꯌꯥꯝ ꯎꯕ꯭ꯔꯥ ꯎꯗꯕ꯭ꯔꯥ ꯑꯝꯇ ꯌꯦꯡꯉꯨꯅꯦ꯫ ꯑꯁ, ꯁꯤꯁꯦ ꯎꯔꯒꯗꯤ ꯑꯩ ꯍꯥꯀꯠꯆꯩꯌꯦꯕꯀꯣ꯫ ꯑꯁ, ꯁꯤ ꯎꯔꯦ ꯃꯌꯥꯝ꯫ ꯃꯌꯥꯝ ꯀꯩ ꯃꯃꯤꯡ ꯀꯧꯒꯦ ꯍꯥꯏꯕꯗꯨ ꯑꯗꯨꯝ ꯈꯪꯉꯅꯤ꯫ ꯑꯌꯥꯝꯕꯅ ꯃꯌꯥꯝ ꯃꯃꯥꯡꯗꯗꯤ ꯊꯣꯛꯂꯛꯇꯦꯕꯀꯣ, ꯃꯣꯏꯒꯤ ꯀꯩꯅꯣꯁꯦ꯫ ꯃꯌꯥꯝ ꯃꯃꯥꯡ ꯊꯣꯛꯂꯛꯇꯦ꯫ ꯑꯗꯣ ꯁꯤꯁꯨ ꯎꯗꯕ ꯃꯥꯜꯂꯦ꯫ ꯁꯤꯁꯨ ꯎꯗꯦ꯫ ꯑꯌꯥꯝꯕꯗꯤ ꯊꯣꯛꯂꯛꯇꯤ ꯊꯣꯛꯇꯦ꯫ ꯑꯩꯌꯥ, ꯁꯤ ꯀꯩ ꯍꯥꯏꯅꯣ? ꯀꯣꯕ꯭ꯔꯥ ꯍꯥꯏꯗꯨꯅꯤ꯫ ꯑꯩꯌꯥ, ꯌꯦꯡꯒꯦꯔꯥ ꯃꯌꯥꯝ? ꯈꯤꯇꯪ ꯀ꯭ꯂꯣꯁ ꯑꯣꯏꯒꯦꯀꯣ꯫ ꯃꯥꯁꯦ ꯑꯩꯈꯣꯏ ꯃꯌꯥꯝ ꯂꯥꯛꯅꯤꯅ ꯐꯖꯅ ꯂꯩꯕꯩ ꯃꯑꯣꯡꯅꯤ ꯇꯧꯔꯤꯁꯦ꯫ ꯌꯦꯡꯒꯦꯔꯥ? ꯑꯣ, ꯑꯩꯌꯥ, ꯍꯩꯅꯗꯦ ꯍꯥꯏꯕ, ꯌꯥꯝ ꯐꯖꯕ ꯋꯥꯅꯤ꯫ ꯑꯩꯌꯥ, ꯃꯌꯥꯝ꯫ ꯑꯩꯌꯥ, ꯑꯃꯒ ꯑꯃꯨꯛ ꯌꯦꯡꯍꯜꯂꯛꯀꯦꯀꯣ, ꯁꯤ ꯍꯦꯛ ꯂꯣꯏꯕꯒ꯫ ꯁꯤ ꯑꯃꯨꯛ ꯇꯨ꯫ ꯑꯣ ꯃꯥꯏ ꯒꯣꯗ꯫ ꯑꯩꯌꯥ, ꯈꯤꯇꯪꯂꯣ ꯑꯅꯤꯔꯣ ꯈꯪꯗꯦ ꯁꯤꯁꯦ꯫ ꯌꯥꯝ ꯌꯥꯝꯃꯦ꯫ ꯑꯁ, ꯑꯃꯈꯛꯇꯪꯅꯤꯉꯣ꯫ ꯑꯅꯤꯅꯦ, ꯑꯅꯤꯅꯦ꯫ ꯃꯉꯥ ꯑꯅꯤ ꯄꯥꯜꯂꯦ꯫ ꯑꯩꯌꯥ꯫ ꯑꯁ, ꯌꯦꯡꯉꯨꯅꯦ꯫ ꯃꯊꯪ ꯃꯊꯪ ꯁꯨꯝ ꯌꯦꯡꯍꯜꯂꯛꯀꯦ ꯃꯌꯥꯝ꯫ ꯑꯣ ꯃꯥꯏ ꯒꯣꯗ꯫ ꯑꯩꯌꯥ꯫ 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 ꯃꯌꯥꯝꯁꯤ ꯃꯩ ꯌꯥꯝ ꯆꯥꯎꯗ꯭ꯔꯣ ꯁꯦ? ꯑꯁ꯫ ꯑꯣ ꯃꯥꯏ ꯒꯣꯗ꯫ ꯑꯩꯌꯥ꯫ ꯃꯣꯏ ꯂꯤꯟ ꯂꯩꯐꯝꯅꯤꯎ ꯍꯩꯅꯗꯦ꯫ ꯑꯁ, ꯃꯪꯗ ꯎꯕꯕꯨ ꯍꯪꯒꯣꯏꯕꯅꯤ꯫ ꯌꯥꯝ ꯆꯥꯎꯗ꯭ꯔꯣ? ꯗ ꯐꯣꯔꯦꯚꯔ꯫ ꯅꯤꯡꯁꯤꯡꯉꯝꯃꯅꯤ ꯁꯤ ꯎꯕ ꯃꯇꯝꯗ꯫ Black panther. Black panther ꯅꯠꯇꯦ ꯁꯤꯗꯤ ꯃꯌꯥꯝ꯫ ꯂꯤꯑꯣꯄꯥꯔꯗꯅꯤ, ꯃꯣꯏ ꯊꯥꯔꯝꯗꯕꯅꯤ꯫ ꯕ꯭ꯂꯦꯛ ꯄꯦꯟꯊꯔ, ꯕ꯭ꯂꯦꯛ ꯄꯦꯟꯊꯔ, ꯑꯩ ꯕ꯭ꯂꯦꯛ ꯄꯦꯟꯊꯔ ꯎꯠꯂꯛꯀꯦꯀꯣ꯫ ꯋꯥꯀꯥꯟꯗꯥ ꯐꯣꯔꯦꯚꯔꯒꯤ ꯕ꯭ꯂꯦꯛ ꯄꯦꯟꯊꯔ꯫ ꯃꯩ꯫ ꯕ꯭ꯂꯦꯛ ꯄꯦꯟꯊꯔ ꯀꯥꯏ ꯆꯠꯈ꯭ꯔꯒꯦ? ꯂꯤꯑꯣꯄꯥꯔꯠ ꯉꯥꯛꯇ ꯉꯥꯏꯔꯦ꯫ ꯕ꯭ꯂꯦꯛ ꯄꯦꯟꯊꯔ ꯃꯥꯡ꯫ ꯑꯣ, ꯁꯤꯗ ꯇꯣꯡꯗꯣꯏꯕ꯫ ꯃꯣꯏꯁꯤ ꯉꯁꯤꯒꯤ ꯑꯣꯏꯅ ꯑꯗꯨꯝ ꯇꯣꯡꯗ꯭ꯔꯣꯕꯅꯦ ꯑꯩꯅ꯫ ꯍꯥꯏꯗꯤ ꯉꯁꯥꯏꯗꯒꯤꯀꯣ, लायन का जगह नहीं देखा है यहाँ पे। कितना दूर जाना पड़ेगा? ठीक है। ꯑꯩ ꯄ꯭ꯔꯣꯅꯥꯎꯟꯁꯤꯌꯦꯁꯟꯁꯦ ꯂꯥꯟꯒꯦꯔꯥ ꯆꯨꯝꯒꯗ꯭ꯔꯥ, ꯄꯥꯟꯇꯦꯔꯥ ꯍꯥꯏꯔ ꯀꯩ ꯍꯥꯏꯅꯣ ꯈꯪꯗꯦꯀꯣ, ꯄꯥꯟꯇꯦꯔꯥ ꯂꯥꯏꯑꯣꯟ ꯍꯥꯏ꯫ ꯍꯣꯔꯦꯟ ꯌꯦꯡꯉꯒꯦ ꯒꯨꯒꯜꯗ, ꯈꯪꯗꯦ ꯀꯩꯅꯣ꯫ ꯃꯌꯥꯝ ꯌꯦꯡꯍꯟꯖꯔꯛꯀꯦꯀꯣ꯫ ꯃꯩ ꯌꯦꯡꯍꯟꯒꯦ ꯍꯥꯏꯔꯒ ꯎ ꯐꯪꯗ꯭ꯔꯦ꯫ ꯎꯗꯦ ꯍꯥꯏꯕ ꯂꯥꯏꯑꯣꯟꯁꯦ ꯑꯝꯇ꯫ ꯀꯥꯏ ꯖꯒꯥꯗ ꯂꯩꯒꯦ ꯂꯥꯏꯑꯣꯟꯁꯦ? Where are you? ꯀꯥꯏ ꯂꯩꯒꯦ? कहाँ पर हो? ꯀꯥꯏ ꯂꯩꯒꯦ ꯂꯥꯏꯑꯣꯟꯁꯦ? ꯂꯥꯏꯑꯣꯟꯁꯦ ꯑꯝꯇ ꯂꯩꯇꯦ ꯍꯥꯏꯕ꯫ ꯌꯦꯡꯉꯨꯅꯦ ꯃꯌꯥꯝ꯫ ꯑꯩ ꯉꯁꯥꯏ ꯌꯦꯡꯍꯟꯖꯒꯦ ꯀꯥꯏꯅ ꯍꯥꯏꯔꯒ ꯎꯗ ꯋꯥꯅꯤ ꯃꯌꯥꯝ꯫ ꯂꯣꯠꯈ꯭ꯔꯦ꯫ ꯍꯣꯏ, ꯑꯩ ꯚꯤꯗꯤꯑꯣ ꯅꯠꯇꯦ, ꯑꯗꯨꯗꯤ ꯗꯤꯜꯂꯤꯗꯅꯤ꯫ ꯌꯥꯝ ꯄꯤꯖꯗꯕ ꯋꯥꯅꯤ ꯁꯤꯗꯤ꯫ ꯏꯀꯪ ꯀꯪꯕ ꯖꯒꯥꯗꯒ ꯊꯝꯕꯤꯕ ꯋꯥꯅꯤ꯫ ꯃꯣꯏꯁꯦ ꯏꯁꯤꯡ ꯊꯝꯃꯒ ꯃꯌꯥꯏꯗ ꯊꯝꯕꯩ ꯃꯑꯣꯡꯅꯦ꯫ ꯁꯤ ꯖꯨꯂꯣꯖꯤꯀꯦꯜ ꯒꯥꯔꯗꯦꯟꯅꯦ, ꯃꯣꯏ ꯌꯥꯝꯅ ꯆꯥꯎꯈꯠꯇꯦ ꯁꯤꯁꯤꯃꯗꯤ ꯑꯩꯅ ꯈꯟꯕ꯫ ꯑꯁ, ꯊꯤ ꯅꯨꯡꯉꯥꯏꯕ ꯋꯥꯅꯤ꯫ ꯑꯩ ꯄꯨꯔꯥ ꯆꯣꯡꯁꯤꯜꯂꯒꯅꯦ꯫ ꯀꯃꯥꯏꯅ ꯇꯧꯗꯣꯏꯅꯣ ꯈꯪꯗꯕ ꯋꯥꯅꯤ꯫ ꯄꯨꯔꯥ ꯆꯣꯡꯁꯤꯜꯂꯗꯤꯀꯣ꯫ ꯃꯩ꯫ ꯎ ꯀꯥꯕꯗꯤ ꯐꯖ ꯍꯩꯇꯕꯗꯤ ꯃꯥꯜꯂꯦꯀꯣ꯫ ꯂꯩꯕꯅꯤ꯫ ꯃ꯭ꯌꯥꯎ, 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 ꯃ꯭ꯌꯥꯎ꯫ ꯁꯦ, ꯁꯦ, ꯁꯦ꯫ ꯕꯣ, ꯂꯥ, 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 ꯂꯥ꯫ ꯁꯦ, ꯁꯦ, ꯁꯦ꯫ ꯁꯦ, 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 ꯁꯦ꯫ ꯃꯣꯏ ꯍꯦꯕꯤꯠ ꯑꯃ ꯂꯩꯕꯖꯥꯠꯅꯤꯗ꯫ ꯁꯦ, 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 ꯇꯨ, ꯇꯨ, ꯇꯨ꯫ ꯇꯨ, ꯇꯨ, ꯑꯁ꯫ ꯑꯩꯒꯤ ꯕꯨ ꯑꯣꯏꯗꯤ ꯂꯥꯛꯑꯗꯝ꯫ ꯕꯨ! ꯁꯤ ꯋꯥꯅꯤ꯫ ꯊꯤ ꯀ꯭ꯂꯣꯁ ꯑꯣꯏꯅ ꯎꯅꯕ ꯍꯥꯏꯇꯥꯔꯦꯀꯣ꯫ ꯐꯤꯠ, ꯍꯣꯏ, ꯍꯣꯏ, ꯃꯁꯤ, ꯃꯁꯤ꯫ ꯂꯥꯂꯣꯟ꯫ ꯍꯣꯏ꯫ ꯑꯩ ꯃꯩꯇꯩ ꯅꯨꯡ ꯊꯥꯒꯠꯆꯔꯤ ꯄꯨꯝꯅꯃꯛꯄꯨ ꯑꯩꯒꯤ ꯚꯤꯗꯤꯑꯣꯁꯤ ꯍꯧꯕꯗꯒꯤ ꯂꯣꯏ ꯐꯥꯎꯕ ꯌꯦꯡꯕꯤꯕꯒꯤꯗꯃꯛꯇ꯫ ꯑꯇꯦꯟꯕ ꯃꯇꯝ ꯑꯃꯗ ꯆꯠꯄꯅ ꯃꯔꯝ ꯑꯣꯏꯔꯒ ꯃꯐꯝ ꯑꯁꯤ ꯃꯄꯨꯡ ꯐꯥꯅ ꯎꯠꯄ ꯉꯝꯖꯈꯤꯗ꯭ꯔꯦ꯫ ꯑꯗꯨꯕꯨ ꯃꯇꯥꯡ ꯆꯥꯕ ꯃꯇꯝ ꯑꯃꯗ ꯎꯠꯆꯕ ꯉꯝꯅꯕ ꯍꯣꯠꯅꯖꯒꯦ꯫ ꯑꯩꯒꯤ ꯚꯤꯗꯤꯑꯣꯁꯤꯕꯨ ꯍꯧꯕꯗꯒꯤ ꯂꯣꯏ ꯐꯥꯎꯕ ꯌꯦꯡꯕꯤꯕꯒꯤꯗꯃꯛꯇ ꯄꯨꯝꯅꯃꯛꯄꯨ ꯊꯥꯒꯠꯆꯔꯤ꯫ ꯄꯨꯝꯅꯃꯛ ꯌꯥꯏꯐ